Girls with their nails done now. Girls with their nails done. Girls with their nails done. Girls with their ꯑꯍꯥꯟꯕꯃꯛꯇꯗ ꯄꯨꯄꯨ ꯐꯣꯛ ꯇꯤꯚꯤꯒꯤ ꯄꯤꯛꯆꯔ ꯁ꯭ꯇꯣꯔꯤ ꯇꯦꯂꯤꯡꯕꯨ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯁꯣꯅꯝ ꯆꯅꯨꯅ ꯇꯔꯥꯝꯅ ꯑꯣꯛꯆꯔꯤ꯫ ꯉꯁꯤ ꯃꯤꯌꯥꯝꯒꯤ ꯃꯐꯝꯗ ꯀꯔꯤꯒꯨꯝꯕ ꯑꯝꯇꯪ ꯅꯤꯡꯁꯤꯡꯖꯒꯦ꯫ ꯑꯩꯈꯣꯏꯅ ꯉꯁꯤ ꯄꯨꯗꯨꯅ ꯂꯥꯛꯆꯔꯤꯕ ꯋꯥꯔꯤ ꯑꯁꯤ ꯍꯥꯟꯅꯅ ꯍꯥꯞꯈꯤꯕꯗꯨꯗꯒꯤ ꯈꯔ ꯇꯣꯉꯥꯜꯂꯦ꯫ ꯑꯩꯈꯣꯏꯅ ꯈꯨꯗꯝ ꯑꯣꯏꯅ ꯍꯥꯏꯖꯔꯕꯗ, ꯍꯧꯖꯤꯛ ꯍꯧꯖꯤꯛ ꯍꯥꯞꯆꯔꯤꯕ ꯀꯩꯅꯨꯕꯤ ꯅꯨꯃꯤꯠ ꯈꯨꯗꯤꯡꯒꯤ ꯍꯥꯞꯄ ꯉꯝꯗꯕꯅ ꯃꯔꯝ ꯑꯣꯏꯔꯀꯥꯟꯗ ꯇ꯭ꯋꯤꯁꯗꯦ ꯑꯃꯗꯤ ꯁꯇꯔꯗꯦꯁꯤꯗꯗꯤ ꯍꯥꯞꯅꯕꯒꯤ ꯄ꯭ꯂꯥꯟ ꯂꯩꯖꯩ꯫ ꯁꯨꯡꯁꯣꯏ ꯁꯣꯏꯗꯅ ꯍꯥꯞꯆꯔꯛꯀꯦ꯫ ꯑꯗꯨꯒ ꯑꯍꯥꯡꯕ ꯃꯇꯝ ꯑꯇꯩꯁꯦ, ꯁꯤꯁꯦ ꯃꯤꯌꯥꯝꯒꯤ ꯄꯦꯟꯅꯕꯒꯤꯗꯃꯛꯇ, ꯍꯥꯏꯕꯗꯤ ꯄ꯭ꯔꯣꯒ꯭ꯔꯥꯝꯁꯦ ꯂꯦꯞꯄ ꯅꯨꯡꯉꯥꯏꯇꯕꯅ ꯑꯩꯈꯣꯏꯅ ꯁꯤꯒꯨꯝꯕ ꯑꯗꯨꯝ ꯚꯤꯗꯤꯑꯣꯁꯦ ꯍꯥꯞꯆꯔꯛꯀꯦ, ꯁꯦꯝꯖꯔꯛꯀꯦ꯫ ꯃꯌꯥꯝꯅꯁꯨ ꯑꯗꯨꯝ ꯅꯨꯡꯁꯤꯕꯤꯒꯅꯤ ꯈꯜꯂꯤ, ꯃꯌꯥꯝꯒꯤ ꯑꯗꯨꯝ ꯁꯞꯄꯣꯔꯠ ꯇꯧꯕꯤꯒꯅꯤ ꯍꯥꯏꯅ ꯊꯥꯖꯩ꯫ ꯃꯌꯥꯝꯅ ꯅꯨꯡꯁꯤꯕꯤꯌꯨ, ꯃꯌꯥꯝꯅ ꯋꯥꯔꯤ ꯑꯁꯤꯕꯨꯁꯨ ꯑꯗꯨꯃꯛ ꯇꯥꯕꯤꯌꯨ ꯍꯥꯏꯕ ꯋꯥꯐꯝ ꯑꯁꯤ ꯊꯝꯖꯔꯤ꯫ ꯉꯁꯤꯁꯨ ꯃꯍꯧꯁꯥꯒꯨꯝ ꯄꯨꯄꯨ ꯁ꯭ꯇꯣꯔꯤ ꯇꯥꯏꯝꯅ ꯃꯤꯌꯥꯝꯒꯤꯗꯃꯛ ꯑꯅꯧꯕ ꯃꯤꯁꯇ꯭ꯔꯤ ꯁ꯭ꯇꯣꯔꯤ ꯑꯃ ꯄꯨꯗꯨꯅ ꯂꯥꯛꯆꯔꯤ꯫ ꯂꯩꯁꯅꯥꯗꯣ ꯃꯃꯥꯟꯅꯕꯤꯁꯤꯡꯅ ꯌꯨꯝꯗ ꯍꯟꯕꯗ ꯊꯦꯡꯂꯅꯤ, ꯂꯦꯛꯈ꯭ꯔꯣ ꯍꯥꯏꯅ ꯀꯟꯅ ꯍꯥꯏꯕꯅꯤ꯫ ꯑꯗꯨꯕꯨ ꯍꯌꯦꯡ ꯑꯌꯨꯛ ꯑꯉꯟꯕꯗ ꯃꯥꯒꯤ ꯑꯔꯨꯕ ꯊꯕꯛ ꯈꯔ ꯂꯩꯕꯅ ꯃꯍꯥꯛ ꯌꯨꯝꯗ ꯍꯟꯗꯕ ꯌꯥꯈꯤꯗꯦ꯫ ꯒꯥꯔꯤ ꯊꯧꯅ ꯊꯧꯅ ꯄꯨꯡ ꯌꯦꯡꯉꯤ꯫ ꯑꯍꯤꯡꯒꯤ ꯃꯇꯝ ꯌꯧꯁꯤꯜꯂꯛꯂꯦ꯫ ꯄꯨꯡ 11:30 ꯇꯥꯁꯤꯜꯂꯛꯂꯦ꯫ ꯁꯥꯡꯂꯕ ꯑꯍꯥꯡꯕ ꯂꯝꯕꯤꯗꯨꯗ ꯃꯇꯣꯝꯇ ꯊꯧꯔꯛꯄꯗ ꯃꯄꯨꯛꯅꯤꯡꯗ ꯃꯔꯛ ꯃꯔꯛꯇ ꯑꯀꯤꯕꯁꯨ ꯐꯥꯎꯔꯛꯏ꯫ ꯃꯃꯥꯟꯅꯕꯤꯅꯗꯤ "ꯍꯟꯈ꯭ꯔꯅꯨ, ꯊꯦꯡꯂꯕꯅꯤ, ꯂꯦꯛꯈ꯭ꯔꯣ" ꯍꯥꯏꯅ ꯐꯅ ꯀꯟꯅ ꯍꯥꯏꯍꯧꯕꯅꯤ꯫ ꯒꯥꯔꯤ ꯊꯧꯅ ꯊꯧꯅ ꯄꯦꯇ꯭ꯔꯣꯜ ꯃꯤꯇꯔꯗꯨꯗ ꯌꯦꯡꯂꯛꯏ꯫ ꯒꯥꯔꯤꯁꯨ ꯊꯥꯎ ꯌꯥꯎꯗ꯭ꯔꯦ꯫ ꯏꯁ, ꯀꯔꯤꯅꯣ ꯇꯧꯔꯤꯁꯤꯗꯤ? ꯑꯩꯁꯨ ꯑꯣꯟꯊꯣꯛꯅ ꯆꯦꯛꯁꯤꯟꯗꯦꯗ꯫ ꯉꯁꯥꯏ ꯊꯕꯛ ꯆꯤꯜꯂꯤꯕꯅꯤ ꯍꯥꯏꯗꯨꯅ ꯑꯩꯗꯤ ꯊꯥꯎꯒ ꯑꯃꯠꯇ ꯌꯦꯡꯍꯧꯗ꯭ꯔ ꯃꯥꯜꯂꯦ꯫ ꯃꯅꯥꯛ ꯅꯛꯄ ꯑꯁ꯭ꯋꯥꯏꯗ ꯄꯦꯇ꯭ꯔꯣꯜ ꯄꯝꯞ ꯑꯃꯒ ꯂꯩꯔꯝꯂꯗꯤ ꯑꯣꯟꯊꯣꯛꯅ ꯐꯈ꯭ꯔꯅꯤꯗ꯫" ꯑꯁꯨꯝꯅ ꯂꯩꯁꯅꯥꯗꯨ ꯒꯥꯔꯤ ꯊꯧꯅ ꯊꯧꯅ ꯃꯅꯥꯛ ꯅꯛꯄꯗ ꯄꯦꯇ꯭ꯔꯣꯜ ꯄꯝꯞ ꯂꯩꯕ꯭ꯔꯥ ꯍꯥꯏꯅ ꯊꯤꯔꯛꯏ꯫ ꯎꯆꯤꯟ ꯅꯥꯆꯤꯟꯅ ꯄꯦꯇ꯭ꯔꯣꯜ ꯄꯝꯞ ꯑꯃꯗꯤ ꯂꯩꯔ ꯃꯥꯜꯂꯦ, ꯑꯗꯨꯕꯨ ꯄꯝꯞꯀꯤ ꯃꯤꯗꯤ ꯑꯃꯠꯇ ꯎꯗ꯭ꯔꯦ꯫ ꯂꯩꯁꯅꯥꯅ ꯆꯔꯥꯡꯅꯕ ꯑꯃ ꯌꯥꯎꯅ ꯒꯥꯔꯤ ꯍꯣꯔꯣꯟꯗꯨ ꯀꯟꯅ ꯀꯟꯅ ꯈꯣꯡꯂꯤ꯫ ꯉꯥꯏꯍꯥꯛ ꯂꯩꯔꯒ ꯌꯦꯡꯕꯗ ꯑꯀꯤꯕ ꯐꯥꯎꯕ ꯅꯨꯄꯥ ꯑꯃꯅ ꯗ꯭ꯔꯥꯏꯚꯔ ꯁꯤꯠꯀꯤ ꯊꯣꯡꯅꯥꯎꯗ ꯀꯣꯛ ꯀꯣꯛ ꯊꯤꯜꯂꯛꯏ꯫ ꯂꯩꯁꯅꯥꯗꯨ ꯃꯃꯥꯏ ꯐꯠ ꯂꯩꯊꯣꯔꯛꯄꯗ ꯅꯨꯄꯥꯗꯨꯒ ꯍꯦꯛ ꯃꯤꯠꯆꯥꯟꯅꯔꯨꯗꯨꯅ ꯈꯪꯄ꯭ꯔꯦꯛ ꯈꯪꯉꯤ꯫ ꯅꯨꯄꯥꯗꯨꯅ ꯒꯥꯔꯤꯒꯤ ꯊꯣꯡꯅꯥꯎ ꯃꯤꯡꯁꯦꯜ ꯑꯗꯨ ꯆꯤꯡꯊꯧ ꯍꯥꯏꯅ ꯁꯥꯏꯟ ꯇꯧꯔꯛꯏ꯫ ꯂꯩꯁꯅꯥꯗꯨ ꯃꯄꯨꯛꯅꯤꯡꯗ ꯑꯀꯤꯕ ꯐꯥꯎꯔꯛꯏ꯫ "ꯃꯐꯝ ꯑꯁꯤꯗ ꯃꯤ ꯑꯇꯩ ꯀꯅꯥꯁꯨ ꯂꯩꯇꯦꯀꯣ꯫ ꯑꯩꯕꯨ ꯊꯣꯡꯅꯥꯎ ꯑꯁꯤ ꯆꯤꯡꯊꯔꯁꯤꯔꯅꯦ?" ꯅꯨꯄꯥꯗꯨ ꯊꯣꯡꯅꯥꯎꯗ ꯑꯃꯨꯛꯀꯁꯨ ꯀꯣꯛ ꯀꯣꯛ ꯊꯤꯜꯂꯛꯂꯒ ꯊꯣꯡꯅꯥꯎꯗꯨ ꯆꯤꯡꯊꯧ ꯍꯥꯏꯅ ꯁꯥꯏꯟ ꯇꯧꯔꯛꯏ꯫ "ꯑꯩ ꯍꯦꯟꯖꯤꯟꯅ ꯈꯜꯂꯕ ꯃꯥꯜꯂꯦ꯫ ꯊꯣꯡꯅꯥꯎꯁꯤ ꯆꯤꯡꯊꯗ꯭ꯔꯕꯗꯤ ꯑꯩꯅ ꯀꯔꯝꯅ ꯊꯥꯎ ꯍꯥꯟꯒꯗꯧꯔꯤꯕꯅꯣ?" ꯂꯩꯁꯅꯥ ꯊꯣꯡꯅꯥꯎ ꯃꯤꯡꯁꯦꯜ ꯇꯞꯅ ꯆꯤꯡꯊꯔꯛꯏ꯫ ꯅꯨꯄꯥꯗꯨ ꯂꯩꯁꯅꯥꯗ ꯁꯪꯇ꯭ꯔꯤꯛ ꯁꯪꯅ ꯌꯦꯡꯂꯒ ꯍꯥꯏꯔꯛꯏ, "ꯂꯤꯇꯔ ꯀꯌꯥ ꯍꯥꯟꯗꯣꯏꯅꯣ?" ꯂꯩꯁꯅꯥꯅ ꯂꯨꯄꯥ 500 ꯆꯠꯄꯤ ꯑꯅꯤ ꯄꯤꯔꯒ ꯍꯥꯏꯔꯛꯏ, "ꯂꯨꯄꯥ 1000ꯒꯤ ꯍꯥꯞꯄꯤꯌꯨ꯫" ꯑꯁꯤ ꯍꯥꯏꯔꯒ ꯂꯩꯁꯅꯥ ꯊꯣꯡꯅꯥꯎ ꯁꯠ ꯆꯤꯡꯈꯠꯂꯤ꯫ ꯗ꯭ꯔꯥꯏꯚꯔꯒꯤ ꯁꯥꯏꯠ ꯒ꯭ꯂꯥꯁꯇ ꯅꯨꯄꯥꯗꯨꯅ ꯇꯧꯔꯤꯗꯨ ꯌꯦꯡꯉꯤ꯫ ꯅꯨꯄꯥ ꯑꯗꯨꯅ ꯒꯥꯔꯤ ꯃꯅꯤꯡꯗ ꯄꯔꯞ ꯄꯔꯞ ꯆꯠꯈ꯭ꯔꯒ ꯀꯥꯔꯒꯤ ꯃꯅꯤꯡꯒꯤ ꯊꯣꯡꯅꯥꯎ ꯑꯗꯨꯗ ꯉꯥꯏꯍꯥꯛ ꯇꯨꯃꯤꯟꯅ ꯌꯦꯡꯗꯨꯅ ꯂꯩ꯫ ꯒꯥꯔꯤ ꯃꯅꯨꯡꯗ ꯃꯤ ꯑꯇꯣꯞꯄ ꯌꯥꯎꯕ꯭ꯔꯥ ꯍꯥꯏꯗꯨꯅ ꯀꯣꯏꯌꯦꯡ ꯌꯦꯡꯂꯝꯃꯤ꯫ ꯂꯩꯁꯅꯥ ꯅꯨꯄꯥꯗꯨꯒꯤ ꯃꯇꯧꯗꯨꯗ ꯃꯄꯨꯛꯅꯤꯡꯗ ꯑꯀꯤꯕ ꯐꯥꯎꯔꯛꯏ꯫ ꯅꯨꯄꯥꯗꯨꯅ ꯑꯃꯨꯛꯀ ꯆꯪꯁꯤꯜꯂꯛꯂꯒ ꯊꯣꯡꯅꯥꯎꯗ ꯀꯣꯛ ꯀꯣꯛ ꯇꯧꯔꯛꯏ꯫ ꯂꯩꯁꯅꯥꯗꯨ ꯊꯣꯡꯅꯥꯎꯗꯨ ꯑꯃꯨꯛꯀ ꯆꯤꯡꯊꯩ, ꯑꯗꯨꯒ ꯁꯥꯎꯔꯞ ꯇꯧꯔꯒ ꯍꯥꯏꯔꯛꯏ, "ꯀꯩꯗꯧꯔꯒꯦ?" ꯅꯨꯄꯥꯗꯨꯅ ꯂꯩꯁꯅꯥꯗ ꯃꯨꯟꯅ ꯌꯦꯡꯂꯒ ꯍꯥꯏꯔꯛꯏ, "ꯇꯦꯡꯀꯤ ꯂꯣꯛ ꯍꯥꯡꯗ꯭ꯔꯦ꯫" ꯂꯩꯁꯅꯥꯗꯨ ꯃꯄꯨꯛꯅꯤꯡꯗ ꯍꯥꯏꯐꯦꯠ ꯑꯀꯤꯕ ꯐꯥꯎꯔꯛꯏ꯫ "ꯑꯩꯁꯦ ꯅꯨꯄꯥ ꯑꯁꯤ ꯀꯤꯃꯟꯈꯤꯕꯅ ꯋꯥꯈꯜ ꯑꯃꯠꯇ ꯊꯣꯛꯇ꯭ꯔꯦ꯫ ꯃꯥꯒꯤ ꯊꯥꯎꯁꯤ ꯈꯔ ꯊꯨꯅ ꯍꯥꯜꯂꯗꯤ ꯐꯈ꯭ꯔꯅꯤꯗ꯫" ꯑꯁꯨꯝꯅ ꯂꯩꯁꯅꯥꯗꯨ ꯉꯥꯏꯍꯥꯛ ꯉꯥꯏꯔꯕ ꯃꯇꯨꯡꯗ ꯊꯥꯎ ꯍꯥꯟꯕꯗꯤ ꯂꯣꯏꯁꯤꯜꯂꯦ꯫ ꯅꯨꯄꯥ ꯑꯗꯨꯅ ꯂꯩꯁꯅꯥꯗ ꯆꯪꯁꯤꯜꯂꯒ ꯍꯥꯏꯔꯛꯏ, ꯁꯣꯝꯒꯤ ꯒꯥꯔꯤꯗ ꯁꯣꯏꯗꯨꯅ ꯂꯨꯄꯥ 2000ꯒꯤ ꯊꯥꯎ ꯍꯥꯞꯆꯤꯟꯈ꯭ꯔꯦ꯫ ꯒꯥꯔꯤꯗꯒꯤ ꯑꯃꯨꯛꯇ ꯀꯨꯝꯊꯔꯒ ꯃꯅꯨꯡꯗ ꯆꯪꯕꯤꯔꯛꯎ꯫ ꯃꯦꯅꯦꯖꯔꯒ ꯋꯥꯔꯤ ꯑꯃꯠꯇ ꯁꯥꯟꯅꯁꯤ꯫" ꯅꯨꯄꯥꯗꯨꯒꯤ ꯋꯥꯔꯤꯗꯨ ꯇꯥꯕꯗ ꯂꯩꯁꯅꯥꯗꯨ ꯅꯨꯄꯥꯗꯨꯅ ꯃꯥꯕꯨ ꯑꯆꯦꯡꯕ ꯇꯟꯖꯥ ꯌꯦꯡꯂꯒ ꯈꯨꯗꯣꯡꯆꯥꯕ ꯂꯧꯈꯤꯗꯧꯔꯦ, ꯑꯗꯨꯅꯅꯤ ꯃꯥꯅ ꯑꯩꯕꯨ ꯒꯥꯔꯤꯁꯤꯗꯒꯤ ꯀꯨꯝꯊꯅꯕ ꯍꯥꯏꯔꯤꯕꯁꯤ ꯍꯥꯏꯅ ꯈꯜꯂꯝꯃꯤ꯫ ꯌꯥꯏꯁꯅꯥꯅ ꯍꯥꯏꯔꯛꯏ, "ꯑꯩ ꯀꯩꯗꯧꯕꯒꯤ ꯀꯨꯝꯊꯒꯗꯧꯔꯤꯕꯅꯣ? ꯅꯪꯅ ꯁꯣꯏꯖꯕꯅꯤ꯫" ꯋꯥꯗꯨ ꯇꯥꯕꯗ ꯅꯨꯄꯥꯗꯨꯅ ꯍꯥꯏꯔꯛꯏ, "ꯑꯩꯅ ꯍꯥꯏꯔꯤꯁꯦ ꯌꯥꯕꯤꯌꯨ, ꯑꯃꯨꯛꯇ ꯀꯨꯝꯊꯔꯒ ꯃꯦꯅꯦꯖꯔꯒ ꯋꯥꯔꯤ ꯁꯥꯟꯅꯁꯤ꯫" ꯂꯩꯁꯅꯥꯗꯨ ꯁꯥꯎꯅ ꯁꯥꯎꯅ ꯃꯥꯒꯤ ꯕꯦꯒꯇꯨ ꯀꯣꯏꯐꯥꯛ ꯐꯥꯛꯏ, ꯑꯗꯨꯒ ꯂꯨꯄꯥ 500 ꯆꯠꯄꯤ ꯑꯅꯤ ꯆꯞ ꯆꯥꯅ ꯌꯥꯎꯔꯝꯂꯦ꯫ ꯄꯩꯁꯥꯗꯨ ꯇꯥꯞ ꯄꯥꯏꯔꯒ ꯅꯨꯄꯥ ꯑꯗꯨꯗ ꯄꯤꯔꯛꯏ, ꯑꯗꯨꯒ ꯍꯥꯏꯔꯛꯏ, "ꯁꯦ, ꯂꯨꯄꯥ 1000ꯁꯨ ꯑꯩ ꯍꯥꯞꯂꯒꯦ꯫" ꯅꯨꯄꯥꯗꯨ ꯂꯩꯁꯅꯥꯗ ꯑꯃꯨꯛꯀ ꯁꯪꯇ꯭ꯔꯤꯛ ꯌꯦꯡꯂꯒ ꯍꯥꯏꯔꯛꯏ, "ꯃꯦꯅꯦꯖꯔꯒ ꯑꯃꯨꯛꯇꯪ ꯎꯅꯕꯤꯔꯝꯃꯨ, ꯒꯥꯔꯤꯗꯒꯤ ꯑꯃꯨꯛꯇꯪ ꯀꯨꯝꯊꯕꯤꯔꯛꯎ꯫" ꯃꯥꯒꯤ ꯄꯤꯐꯝ ꯊꯣꯛꯄ ꯁꯦꯟꯁꯨ ꯄꯤꯔꯦ, ꯑꯗꯨꯒ ꯀꯔꯤ ꯃꯔꯝꯒꯤꯅꯣ ꯃꯥꯅ ꯑꯩꯕꯨ ꯒꯥꯔꯤꯗꯒꯤ ꯀꯨꯝꯊꯔꯛꯎ ꯍꯥꯏꯅ ꯍꯟꯖꯤꯟ ꯍꯟꯖꯤꯟ ꯍꯥꯏꯔꯤꯁꯦ? ꯃꯥꯒꯤꯁꯦ ꯑꯩꯉꯣꯟꯗ ꯇꯁꯦꯡꯅ ꯈꯨꯗꯣꯡꯆꯥꯕ ꯂꯧꯔꯒꯦ ꯈꯜꯂꯤ꯫ ꯑꯩ ꯃꯐꯝ ꯑꯁꯤꯗꯒꯤ ꯑꯊꯨꯕꯗ ꯊꯣꯛꯈ꯭ꯔꯒꯦ꯫ ꯂꯩꯁꯅꯥꯅ ꯃꯥꯒꯤ ꯒꯥꯔꯤꯗꯨ ꯁ꯭ꯇꯥꯔꯠ ꯇꯧꯔꯒ ꯈꯣꯡꯂꯩ ꯊꯨꯅ ꯄꯦꯇ꯭ꯔꯣꯜ ꯄꯝꯞ ꯑꯗꯨꯗꯒꯤ ꯊꯧꯈꯤꯔꯝꯃꯤ꯫ ꯅꯨꯄꯥꯗꯨꯅ "ꯉꯥꯏꯈꯣ, ꯉꯥꯏꯈꯣ" ꯍꯥꯏꯅ ꯂꯥꯎꯔꯒ ꯂꯩꯁꯅꯥꯒꯤ ꯀꯥꯔ ꯑꯗꯨꯗ ꯇꯥꯟꯅꯔꯝꯃꯤ꯫ ꯂꯩꯁꯅꯥꯅ ꯀꯥꯔ ꯑꯗꯨ ꯌꯥꯡꯅ ꯊꯧꯒꯠꯈ꯭ꯔꯕꯗ ꯅꯨꯄꯥ ꯑꯗꯨ ꯃꯇꯦꯛ ꯑꯃ ꯇꯥꯟꯅꯔꯝꯂꯒ ꯂꯩꯍꯧꯔꯝꯃꯤ꯫ ꯅꯨꯄꯥꯗꯨꯅ ꯆꯞ ꯌꯨꯡꯅ ꯂꯦꯞꯂꯒ ꯂꯩꯁꯅꯥꯅ ꯒꯥꯔꯤ ꯊꯧꯈꯤꯕ ꯑꯗꯨ ꯃꯨꯟꯅ ꯌꯦꯡꯗꯨꯅ ꯂꯩꯍꯧꯔꯝꯃꯤ꯫ ꯈꯨꯗꯛꯇꯨꯗ ꯅꯨꯄꯥ ꯑꯗꯨꯒꯤ ꯐꯣꯟꯗꯨ ꯈꯤꯡꯂꯝꯃꯤ꯫ ꯅꯨꯄꯥ ꯑꯗꯨꯅ ꯐꯣꯟ ꯑꯗꯨ ꯑꯣꯛꯂꯝꯃꯤ꯫ ꯐꯣꯟꯗ ꯄꯨꯂꯤꯁꯀꯤ ꯈꯣꯟꯖꯦꯜ ꯃꯥꯟꯕ ꯅꯨꯄꯥ ꯑꯃꯅ ꯍꯪꯂꯛꯏ, "ꯀꯃꯥꯏ ꯇꯧꯔꯦ? ꯅꯨꯄꯤꯗꯨꯗ ꯃꯥꯒꯤ ꯀꯥꯔ ꯃꯅꯨꯡꯗ ꯇꯣꯡꯂꯤꯕ ꯃꯤꯍꯥꯠꯄꯗꯨꯒꯤ ꯃꯔꯝꯗ ꯈꯪꯍꯟꯈ꯭ꯔꯕ꯭ꯔꯥ?" ꯅꯨꯄꯥꯗꯨꯅ ꯈꯨꯝꯃꯤ, "ꯈꯪꯍꯟꯕ ꯅꯪꯍꯧꯗ꯭ꯔꯦ꯫ ꯑꯩꯁꯨ ꯃꯥꯕꯨ ꯒꯥꯔꯤꯗꯒꯤ ꯀꯨꯝꯅꯕ ꯍꯥꯏꯗꯨꯅ ꯐꯅ ꯀꯟꯅꯗꯤ ꯍꯣꯠꯅꯕꯅꯤ꯫ ꯃꯥ ꯒꯥꯔꯤꯗꯒꯤ ꯀꯨꯝꯊꯔꯛꯎ ꯍꯥꯏꯕ ꯌꯥꯈꯤꯗ꯭ꯔꯦ꯫ ꯃꯤꯍꯥꯠꯄꯗꯨ ꯃꯈꯨꯠꯇ ꯊꯥꯡ ꯑꯊꯧꯕ ꯑꯃ ꯄꯥꯏꯔꯒ ꯅꯨꯄꯤꯗꯨꯗ ꯈꯨꯠ ꯊꯥꯒꯗꯕꯒꯤ ꯁꯦꯝ ꯁꯥꯗꯨꯅ ꯂꯩꯕꯗꯨ ꯎꯕꯗ ꯑꯩꯁꯨ ꯀꯟꯅ ꯈꯥꯝꯕ ꯉꯝꯍꯧꯗ꯭ꯔꯦ꯫" ꯂꯩꯁꯅꯥꯗꯨ ꯄꯦꯇ꯭ꯔꯣꯜ ꯄꯝꯞ ꯑꯗꯨꯗꯒꯤ ꯊꯣꯛꯂꯛꯄꯗ ꯃꯥ ꯀꯔꯤꯁꯨ ꯇꯧꯔꯔꯣꯏ ꯍꯥꯏꯗꯨꯅ ꯃꯄꯨꯛꯅꯤꯡꯗ ꯍꯔꯥꯎꯔꯝꯃꯤ꯫ ꯑꯗꯨꯕꯨ ꯃꯉꯣꯟꯗ ꯊꯣꯛꯂꯛꯀꯗꯧꯔꯤꯕ ꯊꯧꯗꯣꯛ ꯑꯗꯨꯗꯤ ꯃꯍꯥꯛ ꯃꯁꯥꯅ ꯈꯪꯖꯔꯝꯗꯦ꯫ ꯂꯩꯁꯅꯥꯅ ꯒꯥꯔꯤ ꯑꯃꯨꯛꯀ ꯊꯧꯕ ꯍꯧꯔꯛꯂꯝꯃꯤ꯫ ꯏꯈꯪ ꯈꯪꯍꯧꯗꯅ ꯂꯩꯁꯅꯥꯒꯤ ꯀꯥꯔ ꯃꯅꯨꯡꯗ ꯃꯃꯥꯏ ꯃꯃꯤꯠ ꯐꯤ ꯑꯃꯨꯕꯅ ꯄꯨꯟꯕ ꯅꯨꯄꯥ ꯑꯃ ꯐꯝꯗꯨꯅ ꯂꯩꯔꯝꯃꯤ꯫ ꯑꯗꯨꯒ ꯃꯥꯅ ꯄꯥꯏꯔꯤꯕ ꯑꯊꯧꯕ ꯊꯥꯡ ꯑꯗꯨꯅ ꯂꯩꯁꯅꯥꯒꯤ ꯃꯉꯛꯇꯨ ꯂꯦꯟꯊꯠꯂꯝꯃꯤ꯫ ꯂꯩꯁꯅꯥꯗꯨ ꯂꯥꯎꯕ ꯐꯥꯎꯕ ꯅꯪꯗꯅ ꯃꯥꯒꯤ ꯀꯥꯔ ꯃꯅꯨꯡꯗ ꯊꯋꯥꯏ ꯊꯥꯔꯝꯃꯤ꯫ ꯀꯥꯔ ꯑꯗꯨ ꯂꯝꯕꯤꯒꯤ ꯃꯇꯥꯏꯗ ꯍꯧꯕ ꯎ ꯑꯃꯗ ꯊꯦꯡꯖꯤꯜꯂꯝꯃꯤ꯫ ꯃꯤꯍꯥꯠꯄ ꯅꯨꯄꯥ ꯑꯗꯨ ꯒꯥꯔꯤ ꯃꯅꯨꯡꯗꯒꯤ ꯏ ꯇꯩꯔꯕ ꯊꯥꯡ ꯑꯗꯨ ꯄꯥꯏꯔꯒ ꯀꯨꯝꯊꯔꯝꯃꯤ꯫ ꯑꯗꯨꯒ ꯂꯝꯕꯤꯒꯤ ꯃꯅꯥꯛꯇ ꯂꯩꯕ ꯎꯃꯪ ꯑꯗꯨꯗ ꯆꯪꯈꯤꯔꯝꯃꯤ꯫